ꯁꯣꯝꯗꯅ ꯕꯤꯗ꯭ꯌꯥꯂꯛꯁꯃꯤ ꯐꯣꯟꯗ ꯋꯥꯔꯤ ꯁꯥ ꯁꯥꯗꯨꯅ ꯂꯥꯛꯏ꯫ "ꯏꯃꯥꯍꯣꯏꯗꯤ ꯀꯔꯝ ꯀꯥꯟꯗ ꯍꯜꯂꯛꯀꯅꯤ ꯍꯥꯏꯒꯦ?" ꯇꯣꯝꯄꯣꯛꯅ, "ꯈꯪꯗꯦꯁꯦ, ꯑꯩ ꯊꯝꯃꯒꯦ꯫ ꯏꯁꯥ ꯅꯨꯡꯉꯥꯏꯇꯦꯕ, ꯇꯨꯝꯃꯒꯦ꯫" ꯕꯤꯗ꯭ꯌꯥꯂꯛꯁꯃꯤ ꯄꯥꯈꯠꯅ, "ꯀꯩꯅꯣ, ꯀꯌꯥꯝ ꯀꯟꯅ ꯉꯝꯗ꯭ꯔꯤꯅꯣ ꯍꯥꯏꯕ?" ꯇꯣꯝꯄꯣꯛ ꯂꯠ ꯂꯠ ꯇꯧꯔꯒ ꯍꯥꯏꯔꯛꯏ, "ꯈꯔꯅꯦ, ꯌꯥꯔꯦ ꯊꯝꯃꯣ꯫" ꯑꯁꯤ ꯍꯥꯏꯔꯒ ꯐꯣꯟꯗꯨ ꯐꯠ ꯀꯛꯊꯠꯂꯤ꯫ ꯇꯣꯝꯄꯣꯛ ꯁꯣꯔ ꯁꯥꯡꯅ ꯍꯣꯟꯗꯣꯛꯂꯒ ꯁꯣꯜꯂꯛꯏ, "ꯑꯁ, ꯉꯥꯛꯇꯪꯗꯤ ꯂꯋꯥꯏ ꯁꯥꯠꯂꯤꯍꯦ꯫" ꯁꯣꯝꯗꯅ ꯕꯤꯗ꯭ꯌꯥꯂꯛꯁꯃꯤꯅ ꯄꯥꯈꯠꯅ ꯑꯃꯨꯛꯁꯨ ꯐꯣꯟ ꯇꯧꯔꯛꯏ꯫ ꯇꯣꯝꯄꯣꯛ ꯐꯣꯟꯗꯨ ꯌꯥꯝ ꯁꯥꯎꯅ ꯑꯣꯛꯈꯠꯂꯤ꯫ "ꯀꯩꯗꯧꯔꯒꯦ?" ꯕꯤꯗ꯭ꯌꯥꯂꯛꯁꯃꯤꯅ, "ꯗꯥ, ꯑꯩ ꯍꯧꯖꯤꯛ ꯂꯥꯛꯀꯦ꯫" ꯇꯣꯝꯄꯣꯛ ꯌꯥꯝ ꯄꯥꯈꯠꯅ, "ꯀꯩꯅꯣꯃꯤ ꯅꯪꯕꯣ? ꯌꯥꯔꯅꯤ ꯍꯥꯏꯕ꯫" ꯕꯤꯗ꯭ꯌꯥꯂꯛꯁꯃꯤ, "ꯑꯩꯗꯤ ꯂꯥꯛꯑꯦ, ꯌꯧꯁꯤꯜꯂꯛꯇꯧꯔꯦ꯫" ꯇꯣꯝꯄꯣꯛ ꯃꯃꯤꯠ ꯃꯅꯥ ꯌꯨꯡꯈꯠꯂꯒ, "ꯍꯥ?" ꯕꯤꯗ꯭ꯌꯥꯂꯛꯁꯃꯤꯅ, "ꯊꯝꯃꯦ, ꯑꯩ ꯌꯧꯔꯛꯂꯦꯀꯣ꯫" ꯑꯁꯤ ꯍꯥꯏꯔꯒ ꯕꯤꯗ꯭ꯌꯥꯂꯛꯁꯃꯤ ꯐꯣꯟꯗꯨ ꯀꯛꯊꯠꯂꯤ, ꯑꯗꯨꯒ ꯅ꯭ꯌꯨꯇꯟꯗ ꯍꯥꯏꯔꯛꯏ, "ꯏꯕꯨꯡꯉꯣ ꯃꯆꯥ, ꯅꯕꯥꯏꯈꯣꯏꯗ ꯒꯥꯔꯤꯗꯨ ꯃꯃꯥꯏ ꯂꯩꯌꯣ꯫" ꯅ꯭ꯌꯨꯇꯟꯅ, "ꯑꯁ, ꯑꯣꯟꯊꯣꯛꯅ ꯈꯝꯕꯟꯈ꯭ꯔ ꯄꯣꯠꯅꯤꯍꯦ꯫" ꯕꯤꯗ꯭ꯌꯥꯂꯛꯁꯃꯤꯅ, "ꯃꯤ ꯃꯁꯥ ꯉꯝꯗꯦ ꯍꯥꯏꯁꯦ ꯅꯪꯅ ꯈꯪꯕ꯭ꯔꯥ?" ꯅ꯭ꯌꯨꯇꯟꯅ, "ꯑꯣ, ꯍꯣꯏ, ꯍꯣꯏ, ꯇꯌꯥꯏꯗ ꯀꯣꯜ ꯇꯧꯒꯦ꯫" ꯕꯤꯗ꯭ꯌꯥꯂꯛꯁꯃꯤꯅ, "ꯇꯧꯋꯣ, ꯍꯥꯏꯐꯦꯠ ꯍꯥꯏꯌꯣ, ꯃꯥꯅ ꯐꯤꯡꯅ ꯃꯇꯣꯝꯇ ꯆꯠꯈ꯭ꯔꯤꯗꯣ꯫" ꯅ꯭ꯌꯨꯇꯟ ꯍꯦꯟꯔꯤꯗ ꯀꯣꯜ ꯇꯧꯔꯛꯏ꯫ ꯍꯦꯟꯔꯤꯅ, "ꯏꯕꯨꯡꯉꯣ ꯃꯆꯥ꯫" ꯅ꯭ꯌꯨꯇꯟꯅ, "ꯇꯌꯥꯏ, ꯏꯕꯥꯏꯗꯨ ꯃꯁꯥ ꯉꯝꯗꯦ ꯍꯥꯏꯌꯦ, ꯑꯩꯈꯣꯏ ꯉꯥꯛꯇꯪ ꯆꯪꯉꯨꯒꯦ꯫" ꯍꯦꯟꯔꯤꯅ, "ꯑꯦ, ꯀꯌꯥꯝ ꯀꯟꯅ ꯉꯝꯗ꯭ꯔꯤꯅꯦ ꯍꯥꯏꯒꯦ? ꯍꯌꯦꯡ ꯆꯠꯄ ꯌꯥꯔꯣꯏꯗ꯭ꯔꯣ?" ꯅ꯭ꯌꯨꯇꯟ ꯃꯆꯦꯗ ꯌꯦꯡꯉꯛꯑꯒ, "ꯈꯔ ꯀꯟꯅ ꯉꯝꯗꯦ ꯍꯥꯏꯌꯦ ꯇꯌꯥꯏ꯫" ꯍꯦꯟꯔꯤꯅ, "ꯐꯔꯦ, ꯐꯔꯦ, ꯑꯗꯨꯗꯤ ꯉꯥꯛꯇꯪ ꯆꯪꯕꯤꯔꯨꯔꯣ꯫" ꯅ꯭ꯌꯨꯇꯟꯅ, "ꯍꯣꯏ ꯇꯌꯥꯏ, ꯊꯝꯃꯒꯦ꯫" ꯐꯣꯟ ꯀꯛꯑꯕ ꯃꯇꯨꯡ ꯕꯤꯗ꯭ꯌꯥꯂꯛꯁꯃꯤ ꯈꯣꯏꯁꯨ ꯌꯥꯝ ꯊꯨꯅ ꯂꯥꯛꯏ꯫ ꯁꯣꯝꯗꯅ ꯁꯅꯤ ꯃꯊꯥ ꯁꯥꯕꯅ ꯂꯣꯏꯔꯦ, ꯇꯧꯐꯝ ꯈꯪꯗꯅ ꯂꯩꯔꯦ, ꯃꯁꯥꯗꯨ ꯍꯨꯃꯥꯡ ꯀꯥꯡꯂꯦ꯫ ꯄꯤꯛꯇ꯭ꯔꯨꯅ, "ꯅꯣꯛꯈꯥꯏꯕ, ꯀꯩꯗꯧꯔꯒꯦ?" ꯁꯅꯤꯅ, "ꯅꯪ ꯁꯥꯎꯗꯤ ꯁꯥꯎꯅꯨ, ꯅꯪ ꯌꯨꯝꯗ ꯊꯤꯟꯕꯤꯔꯒꯦ꯫ ꯉꯁꯤꯁꯦ ꯑꯩꯈꯣꯏ ꯏꯃꯥꯅ ꯌꯥꯗ꯭ꯔꯦ꯫" ꯄꯤꯛꯇ꯭ꯔꯨ ꯌꯥꯝ ꯉꯛꯅ, "ꯀꯩꯅꯣ ꯅꯪ ꯍꯥꯏꯗꯨꯕꯣ?" ꯁꯅꯤꯅ, "ꯑꯩꯈꯣꯏ ꯁꯥꯒꯩꯒꯤ ꯑꯣꯏꯅ ꯆꯠꯅꯕꯤꯅꯦ, ꯑꯗꯨꯒꯤꯅꯦ꯫ ꯅꯪ ꯁꯥꯎꯔꯅꯨ, ꯑꯩ ꯍꯌꯦꯡ ꯉꯟꯇꯥ ꯃꯤ ꯄꯥꯎ ꯍꯟꯕ ꯊꯥꯔꯛꯀꯦ꯫" ꯁꯅꯤꯒꯤ ꯋꯥꯍꯩꯗꯨ ꯇꯥꯕꯗ ꯄꯤꯛꯇ꯭ꯔꯨ ꯀꯞꯂꯛꯏ꯫ "ꯀꯩꯅꯣ ꯅꯪꯕꯨ ꯉꯥꯎꯔꯕ? ꯑꯩ ꯍꯟꯕ ꯉꯝꯃꯣꯏ, ꯅꯪ ꯑꯗꯨꯃꯥꯏꯅ ꯇꯧꯅꯨ꯫" ꯁꯅꯤ ꯁꯥꯎꯒꯠꯂꯛꯏ꯫ "ꯑꯩꯅ ꯍꯥꯏꯁꯦ ꯌꯥꯝ ꯁꯦꯔꯤꯌꯁ ꯑꯣꯏꯅꯅꯦ꯫ ꯑꯩ ꯅꯪꯒꯤ ꯅꯁꯥ ꯁꯣꯛꯄꯗꯤ ꯅꯠꯇꯦꯗꯅ꯫" ꯄꯤꯛꯇ꯭ꯔꯨꯁꯨ ꯑꯉꯝ ꯇꯥꯟꯅꯔꯛꯏ, ꯀꯞꯄꯅ ꯂꯣꯏꯔꯦ ꯑꯃꯨꯛꯇꯣꯏꯕ꯫ ꯁꯅꯤ ꯃꯥꯅ ꯉꯝꯅꯕ ꯊꯦꯝꯃꯤ꯫ ꯑꯅꯤꯗꯨ ꯉꯥꯛꯇꯤ ꯉꯥꯡꯅꯗꯅ ꯂꯩꯔꯦ꯫ ꯄꯤꯛꯇ꯭ꯔꯨꯁꯨ ꯎꯄꯥꯏ ꯂꯩꯇ꯭ꯔꯦ, ꯍꯣꯏ ꯍꯥꯏꯔꯛꯏ꯫ "ꯍꯣꯏ, ꯑꯩ ꯌꯨꯝꯗ ꯊꯤꯟꯕꯗꯤ ꯀꯃꯥꯏꯅ?" ꯁꯅꯤꯅ, "ꯑꯩ ꯁꯤꯟꯒꯦ, ꯑꯩꯒꯤ ꯃꯔꯨꯞ ꯑꯃ ꯀꯧꯒꯦ꯫" ꯁꯅꯤ ꯃꯥꯒꯤ ꯃꯔꯨꯞ ꯑꯃ ꯀꯧꯔꯒ ꯄꯤꯛꯇ꯭ꯔꯨ ꯃꯌꯨꯝꯗ ꯊꯤꯟꯅꯕ ꯇꯧꯔꯤ꯫ ꯄꯤꯛꯇ꯭ꯔꯨ ꯃꯤꯠꯂꯨ ꯑꯅꯤꯗꯨ ꯃꯄꯤ ꯆꯗꯨꯝ ꯆꯗꯨꯝ ꯇꯥꯔꯒ ꯍꯥꯏꯔꯛꯏ, "ꯇꯥꯃꯣ, ꯑꯩ ꯆꯠꯂꯒꯦꯀꯣ꯫ ꯍꯌꯦꯡ ꯉꯟꯅ ꯃꯤ ꯊꯥꯔꯛꯑꯣ꯫" ꯁꯅꯤꯗꯤ ꯃꯁꯥꯗꯨ ꯂꯩꯐꯝ ꯈꯪꯗ꯭ꯔꯕꯅꯤ꯫ ꯅꯣꯛꯅꯤꯡꯗ ꯅꯣꯛꯅꯤꯡꯗ ꯅꯣꯛꯂꯒ ꯃꯁꯥ ꯑꯁꯣꯛꯄꯗꯨꯒ ꯍꯥꯏꯔꯛꯏ, "ꯍꯣꯏ ꯇꯥꯃꯣ, ꯍꯌꯦꯡ ꯁꯣꯏꯗꯅ ꯄꯥꯎ ꯍꯟꯕ ꯂꯥꯛꯍꯟꯒꯦ꯫" ꯄꯤꯛꯇ꯭ꯔꯨꯁꯨ ꯆꯠꯅꯤꯡꯗ ꯆꯠꯅꯤꯡꯗ ꯆꯠꯈ꯭ꯔꯦ꯫ ꯄꯤꯛꯇ꯭ꯔꯨꯈꯣꯏ ꯂꯥꯛꯄꯗ ꯒꯦꯠ ꯑꯗꯥꯏꯗ ꯒꯥꯔꯤ ꯑꯃ ꯊꯧꯖꯤꯜꯂꯛꯏ꯫ ꯑꯗꯨ ꯎꯕꯗ ꯁꯅꯤ ꯍꯣꯠꯇꯅ ꯏꯃꯨꯡꯗ ꯆꯪꯁꯤꯟꯈ꯭ꯔꯦ꯫ ꯁꯅꯤ ꯃꯥꯅ ꯁꯣꯛꯄ ꯁꯥꯔꯝꯕꯗ ꯌꯦꯠꯂꯝꯕ ꯃꯌꯥꯝꯗꯨ ꯂꯣꯏꯅ ꯂꯧꯊꯣꯛꯂꯛꯏ꯫ ꯄꯨꯝꯅꯃꯛꯁꯤ ꯇꯣꯝꯄꯣꯛꯅ ꯃꯈꯣꯏꯒꯤ ꯁ꯭ꯇꯥꯐ ꯁꯅꯤ ꯁꯥꯗꯨꯅ ꯁꯥꯟꯅꯕ ꯂꯤꯂꯥ ꯉꯥꯛꯇꯅꯤ꯫ ꯅ꯭ꯌꯨꯇꯟ ꯈꯣꯏꯁꯨ ꯒꯥꯔꯤꯗꯨ ꯈꯥꯝꯃꯒ ꯏꯃꯨꯡꯗ ꯆꯪꯉꯛꯏ꯫ ꯕꯤꯗ꯭ꯌꯥꯂꯛꯁꯃꯤ ꯌꯥꯝ ꯄꯥꯈꯠꯅ ꯀꯧ ꯀꯧꯗꯨꯅ ꯆꯪꯉꯛꯏ꯫ "ꯗꯗꯥ, ꯗꯗꯥ, ꯇꯥꯕ꯭ꯔꯣ?" ꯇꯣꯝꯄꯣꯛ ꯃꯁꯥꯗꯨ ꯃꯤꯍꯨꯜ ꯌꯥꯎꯗ꯭ꯔꯕꯅꯤ, ꯄꯥꯈꯠꯄꯅ ꯂꯩꯐꯝꯒ ꯑꯃꯠꯇ ꯈꯪꯗ꯭ꯔꯦ꯫ ꯕꯤꯗ꯭ꯌꯥꯂꯛꯁꯃꯤ, "ꯗꯥ!" ꯇꯣꯝꯄꯣꯛꯅ, "ꯍꯥꯎ, ꯑꯩ ꯁꯤꯗ ꯂꯩꯌꯦ꯫" ꯅ꯭ꯌꯨꯇꯟꯅ, "ꯏꯕꯥꯏꯅ ꯉꯥꯛꯇꯪ ꯉꯝꯗꯦ ꯍꯥꯏꯕꯗ ꯏꯆꯦꯁꯦ ꯂꯩꯐꯝ ꯈꯪꯕ ꯅꯠꯇꯦ ꯃꯁꯤ꯫" ꯇꯣꯝꯄꯣꯛ ꯃꯁꯥꯗꯨ ꯏꯇꯛ ꯇꯛꯀꯠꯂꯤ, ꯋꯥ ꯉꯥꯡꯐꯝ ꯈꯪꯗ꯭ꯔꯦ꯫ ꯕꯤꯗ꯭ꯌꯥꯂꯛꯁꯃꯤꯅ, "ꯗꯥ, ꯀꯅꯥꯅꯣ ꯍꯧꯖꯤꯛꯀꯤ ꯅꯨꯄꯤ ꯑꯃꯒ ꯅꯨꯄꯥ ꯑꯃꯒ ꯒꯥꯔꯤ ꯊꯧꯗꯣꯛꯈ꯭ꯔꯤꯗꯣ?" ꯇꯣꯝꯄꯣꯛ ꯃꯁꯥꯗꯨ ꯍꯨꯃꯥꯡ ꯀꯥꯡꯂꯦ, ꯃꯀꯣꯛꯇꯨ ꯍꯣꯠꯂꯒ ꯇꯧꯐꯝ ꯈꯪꯗꯅ ꯍꯥꯏꯔꯛꯏ, "ꯀꯩꯅꯣꯅꯦ꯫" ꯕꯤꯗ꯭ꯌꯥꯂꯛꯁꯃꯤ ꯄꯤꯁꯨꯝ ꯑꯅꯤꯗꯨ ꯁꯨꯛꯇꯣꯛꯂꯒ, "ꯀꯩꯅꯣ? ꯐꯖꯅ ꯍꯥꯏꯌꯣ, ꯅꯪ ꯀꯩꯗꯧꯔꯒꯦꯗ?" ꯑꯁꯤ ꯍꯥꯏꯔꯒ ꯆꯪꯁꯤꯜꯂꯒ ꯇꯣꯝꯄꯣꯛꯀꯤ ꯃꯔꯥꯏꯕꯛꯇꯨ ꯄꯥꯏ꯫ ꯅ꯭ꯌꯨꯇꯟ ꯃꯃꯥꯏꯗꯨ ꯂꯩꯊꯣꯛꯂꯒ ꯍꯥꯏꯔꯛꯏ, "ꯏꯃꯥ, ꯀꯩꯅꯦꯒꯦ? ꯂꯤꯃꯤꯠ ꯍꯦꯟꯖꯤꯜꯂꯤꯀꯣ, ꯑꯩ ꯂꯩꯁꯦ ꯀꯩꯝ ꯎꯕꯤꯗ꯭ꯔꯕꯣ?" ꯕꯤꯗ꯭ꯌꯥꯂꯛꯁꯃꯤꯅ, "ꯑꯉꯥꯡ, ꯅꯪ ꯅꯅꯥ ꯊꯥꯖꯆꯅꯤꯀꯣ꯫" ꯇꯣꯝꯄꯣꯛꯅ, "ꯑꯁ, ꯁꯅꯤꯅꯦ, ꯃꯆꯟꯅꯨꯄꯤꯒ ꯊꯕꯛ ꯑꯃ ꯆꯠꯂꯨꯔꯒ ꯂꯥꯛꯑꯝꯕꯅꯦ꯫" ꯕꯤꯗ꯭ꯌꯥꯂꯛꯁꯃꯤꯅ, "ꯑꯣ, ꯑꯗꯨꯗ ꯅꯪ ꯅꯁꯥ ꯀꯌꯥꯝ ꯀꯟꯅ ꯉꯝꯗ꯭ꯔꯤꯅꯣ? ꯒꯨꯂꯤꯒ ꯆꯥꯔꯕꯣ?" ꯇꯣꯝꯄꯣꯛꯁꯨ ꯉꯥꯛ ꯒ꯭ꯌꯥꯟ ꯉꯥꯎꯗꯅ ꯍꯥꯏꯐꯝ ꯈꯪꯗꯅ ꯍꯥꯏꯔꯛꯏ, "ꯆꯥꯗ꯭ꯔꯤꯌꯦ꯫" ꯅ꯭ꯌꯨꯇꯟꯅ, "ꯍꯩꯃꯥ, ꯑꯗꯨꯗꯤ ꯏꯆꯦ ꯅꯪ ꯄꯤꯖꯔꯝꯃꯣ꯫" ꯇꯣꯝꯄꯣꯛ ꯅꯥꯁꯨ ꯅꯥꯗꯅ ꯍꯥꯏꯖꯤꯜꯂꯕꯅꯤꯅ ꯍꯤꯗꯥꯛ ꯆꯥꯗ ꯌꯥꯗ꯭ꯔꯗꯨꯅ ꯆꯥꯔꯦ꯫ ꯇꯥꯂꯛꯇꯨꯗ ꯇꯣꯝꯄꯣꯛꯀꯤ ꯐꯃꯨꯡꯗ ꯑꯁꯣꯛꯄ ꯅꯞꯂꯝꯕꯒꯤ ꯐꯤ ꯃꯆꯦꯠ ꯈꯔ ꯂꯩꯕꯗꯨ ꯎꯕꯗ ꯕꯤꯗ꯭ꯌꯥꯂꯛꯁꯃꯤꯅ, "ꯗꯥ, ꯁꯤꯗ ꯂꯩꯔꯤꯁꯤ ꯀꯩꯅꯣ? ꯑꯁꯣꯛꯄ ꯌꯥꯝ ꯃꯥꯜꯂꯦ꯫" ꯇꯣꯝꯄꯣꯛ ꯃꯃꯥꯏꯗꯨ ꯅꯥꯜꯂꯒ, "ꯀꯩꯅꯣꯅꯦ, ꯁꯅꯤꯗꯣ ꯃꯈꯣꯡꯗꯣ ꯈꯔ ꯁꯣꯛꯄ, ꯑꯗꯨꯒꯤ ꯅꯞꯄꯅꯦ꯫" ꯅ꯭ꯌꯨꯇꯟꯅ, "ꯃꯗꯨꯒꯤ ꯁꯅꯤ ꯍꯥꯏꯗꯣ ꯃꯥ ꯈꯔ ꯅꯨꯡꯉꯥꯏꯔꯣꯏ ꯍꯥꯏꯌꯨꯀꯣ꯫ ꯃꯥꯅ ꯅꯨꯄꯤꯗꯨꯗ ꯌꯦꯡꯉꯤꯕ ꯃꯤꯠꯌꯦꯡꯗꯣ ꯍꯟꯗꯣꯛꯑ ꯍꯥꯏꯌꯣ, ꯅꯠꯇ꯭ꯔꯗꯤ꯫" ꯇꯣꯝꯄꯣꯛꯇꯤ ꯃꯁꯥꯅꯤꯅ ꯄꯥꯈꯠꯄꯅ ꯂꯣꯏꯔꯦ꯫ ꯃꯥꯁꯨ ꯀꯩ ꯀꯩꯅꯣ ꯄꯉꯥꯡꯗ ꯉꯥꯡꯉꯤ꯫ ꯃꯈꯣꯏꯁꯨ ꯇꯣꯝꯄꯣꯛꯄꯨ ꯍꯤꯗꯥꯛ ꯂꯥꯡꯊꯛ ꯄꯤꯖꯕ ꯂꯣꯏꯔꯒ ꯃꯌꯨꯝꯗ ꯍꯜꯂꯛꯂꯦ꯫ ꯁꯣꯝꯗꯅ ꯊꯦꯝꯕꯤꯅ, "ꯀꯩꯅꯣ, ꯅꯪꯕꯨ ꯉꯥꯎꯔꯕꯣ ꯍꯥ? ꯉꯥꯎꯔꯕꯣ?" ꯄꯤꯛꯇ꯭ꯔꯨꯅ, "ꯆꯔꯥ, ꯅꯪꯅꯦ ꯅꯀꯣꯛꯀ ꯊꯨꯒꯥꯏꯗꯣꯏꯁꯦ꯫ ꯀꯩꯒꯤꯅꯣ ꯅꯪꯅ ꯄ꯭ꯔꯞ ꯄ꯭ꯔꯞ ꯆꯠꯂꯝꯃꯤꯗꯤ ꯍꯥ?" ꯊꯦꯝꯕꯤꯅ, "ꯅꯪ ꯆꯦꯟꯅꯕ ꯆꯠꯂꯤꯕ?" ꯄꯤꯛꯇ꯭ꯔꯨꯅ, "ꯑꯩꯁꯨ ꯃꯥꯒꯤ ꯐꯤꯕꯝꯗꯨꯒꯤ ꯈꯜꯂꯒ ꯌꯥꯔꯕꯅꯦ꯫ ꯑꯗꯨꯕꯨ ꯃꯣꯏꯒꯤ ꯃꯃꯥꯅ ꯌꯥꯗꯦꯌꯦ꯫ ꯍꯌꯦꯡ ꯄꯥꯎ ꯍꯟꯕ ꯂꯥꯛꯀꯦ ꯍꯥꯏꯕꯅꯦ꯫" ꯊꯦꯝꯕꯤꯅ, "ꯃꯗꯨ ꯍꯦꯛꯇ ꯌꯥꯕ꯭ꯔꯥ? ꯃꯥꯒꯤ ꯃꯃꯥꯗꯣ ꯁꯤꯗ ꯂꯩꯕꯗꯤ ꯅꯠꯇꯦꯗꯅ꯫ ꯅꯪꯅ ꯑꯗꯨꯛ ꯄꯪꯉꯤꯗꯤ ꯀꯩꯒꯤꯅꯣ?" ꯄꯤꯛꯇ꯭ꯔꯨꯁꯨ ꯏꯁꯧ ꯂꯥꯡꯗꯅ ꯂꯣꯏꯔꯦ꯫ ꯊꯦꯝꯕꯤꯁꯨ ꯃꯊꯣꯡ ꯃꯔꯝ ꯑꯃꯠꯇ ꯈꯪꯅꯗ꯭ꯔꯦ꯫ ꯇꯣꯝꯕꯤꯁꯨ ꯃꯀꯣꯛ ꯄꯨꯕ ꯉꯝꯗ꯭ꯔꯦ꯫ ꯑꯅꯤꯗꯨꯒꯤ ꯈꯠꯅꯕꯕꯨ ꯈꯥꯝꯒꯗ꯭ꯔꯥ? ꯇꯧꯔꯤꯕ ꯃꯇꯧ ꯑꯗꯨꯒꯤ ꯃꯊꯥꯕꯨ ꯁꯥꯒꯗ꯭ꯔꯥ? ꯂꯣꯏꯔꯤ ꯃꯀꯣꯛꯇꯨ꯫ ꯅꯨꯃꯤꯠꯇꯨ ꯑꯗꯨꯝꯅ ꯑꯗꯨꯝ ꯍꯧꯈ꯭ꯔꯦ꯫ ꯑꯉꯟꯕ ꯑꯌꯨꯛꯅꯤ꯫ ꯅ꯭ꯌꯨꯇꯟ ꯍꯦꯟꯔꯤꯒꯤ ꯀꯥꯗ ꯂꯥꯛꯏ꯫ "ꯇꯌꯥꯏ꯫" ꯍꯦꯟꯔꯤꯅ, "ꯆꯪꯉꯣ꯫" ꯅ꯭ꯌꯨꯇꯟꯁꯨ ꯆꯪꯉꯛꯏ꯫ ꯑꯗꯨꯒ, "ꯇꯌꯥꯏ, ꯏꯕꯥꯅꯤ ꯄꯨꯟꯅ ꯆꯠꯂꯁꯤꯔꯣ?" ꯍꯦꯟꯔꯤꯅ, "ꯍꯣꯏ, ꯑꯩ ꯑꯃꯨꯛꯇ ꯂꯣꯏꯁꯤꯟꯈꯤꯒꯦ꯫" ꯑꯁꯤ ꯍꯥꯏꯔꯒ ꯍꯦꯟꯔꯤ ꯗ꯭ꯔꯦꯁ ꯍꯣꯡꯗꯣꯛꯇꯨꯅ ꯂꯩꯔꯦ꯫ ꯅ꯭ꯌꯨꯇꯟꯗꯤ ꯍꯦꯟꯔꯤꯒꯤ ꯀꯥꯗ ꯐꯝꯃꯒ ꯂꯩ꯫ ꯇꯥꯂꯛꯇꯨꯗ ꯍꯦꯟꯔꯤꯒꯤ ꯐꯃꯨꯡ ꯅꯥꯀꯟꯗ ꯕꯦꯒ ꯁꯦꯒꯥꯏꯕ ꯑꯃ ꯂꯩꯕꯗꯨ ꯎꯕꯗ ꯅ꯭ꯌꯨꯇꯟ ꯃꯆꯤꯟꯗ ꯁꯣꯜꯂꯛꯏ꯫ "ꯑꯦ, ꯇꯌꯥꯏꯁꯤꯅ ꯕꯦꯒꯁꯤꯗꯤ ꯀꯩꯗꯧꯅꯔꯤꯕ?" ꯅ꯭ꯌꯨꯇꯟꯗꯨ ꯆꯪꯁꯤꯜꯂꯒ ꯕꯦꯒꯇꯨ ꯌꯦꯡꯒꯦ ꯇꯧꯏ꯫ ꯍꯦꯟꯔꯤꯅ ꯑꯣꯟꯊꯣꯛꯂꯛꯑꯒ ꯃꯃꯤꯠꯇꯨ ꯂꯥꯎꯊꯣꯛꯂꯒ ꯇꯤꯡꯈꯠꯇꯅ ꯂꯥꯎꯔꯛꯏ, "ꯏꯕꯨꯡꯉꯣ ꯃꯆꯥ!" ꯅ꯭ꯌꯨꯇꯟꯁꯨ ꯈꯪꯄ꯭ꯔꯦꯛ ꯈꯪꯉꯤ, ꯑꯗꯨꯒ ꯌꯥꯝ ꯇꯞꯅ, "ꯇꯌꯥꯏ, ꯁꯤꯒꯤ ꯕꯦꯒ ꯁꯦꯒꯥꯏꯕꯁꯦ ꯀꯅꯥꯒꯤꯅꯣ?" ꯍꯦꯟꯔꯤꯅ, "ꯃꯤꯒꯤꯅꯦ, ꯄꯥꯏꯔꯨꯅꯨ, ꯄꯤꯈꯤꯗꯣꯏꯅꯦ꯫" ꯅ꯭ꯌꯨꯇꯟꯁꯨ ꯊꯣꯏꯗꯣꯛꯅ ꯌꯦꯡꯂꯨꯗ꯭ꯔꯦ꯫ ꯍꯦꯟꯔꯤꯁꯨ ꯂꯣꯏꯁꯤꯟꯕ ꯂꯣꯏꯔꯒ ꯅ꯭ꯌꯨꯇꯟꯒ ꯄꯨꯟꯅ ꯊꯣꯛꯂꯛꯏ꯫ ꯍꯦꯟꯔꯤꯗꯤ ꯕꯦꯒꯇꯨ ꯌꯦꯡ ꯌꯦꯡꯗꯅ ꯊꯣꯛꯂꯛꯏ꯫ ꯑꯃꯨꯛꯁꯨ ꯍꯥꯡꯗꯣꯛꯏ꯫ ꯕꯦꯒ ꯑꯗꯨꯒꯤ ꯃꯅꯨꯡꯗ ꯄꯤꯛꯇ꯭ꯔꯨꯒ ꯃꯃꯥꯒ ꯀꯥꯞꯃꯤꯟꯅꯕ ꯐꯣꯇꯣ ꯑꯃ ꯌꯥꯎꯔꯝꯃꯤ꯫ ꯍꯦꯟꯔꯤ ꯃꯣꯃꯣꯟ ꯅꯣꯛꯇꯨꯅ ꯐꯣꯇꯣꯗꯨ ꯂꯧꯊꯣꯛꯏ꯫ ꯑꯗꯨꯒ ꯃꯆꯤꯟ ꯃꯅꯥꯎ ꯑꯅꯤꯗꯨ ꯄꯤꯛꯇ꯭ꯔꯨꯈꯣꯏ ꯇꯝꯅ ꯂꯥꯛꯏ꯫ ꯁꯣꯝꯗꯅ ꯇꯣꯝꯕꯤ, "ꯀꯩꯅꯣ ꯃꯣꯏꯅ ꯍꯧꯖꯤꯛꯐꯥꯎ ꯄꯥꯎ ꯍꯟꯕ ꯂꯥꯛꯇ꯭ꯔꯤꯁꯤꯕꯣ?" ꯊꯦꯝꯕꯤꯅ, "ꯄꯤꯛꯇ꯭ꯔꯨ, ꯅꯪ ꯐꯣꯟ ꯇꯧꯔꯕ꯭ꯔꯣ?" ꯄꯤꯛꯇ꯭ꯔꯨꯅ, "ꯑꯩ ꯐꯣꯟ ꯇꯧꯍꯧꯔꯦ꯫" ꯊꯦꯝꯕꯤ, "ꯃꯁꯤꯕꯨ ꯀꯃꯥꯏꯅ ꯇꯧꯗꯣꯏꯅꯣ ꯇꯧꯔꯤꯁꯤꯕꯣ? ꯁꯦ, ꯁꯤꯗ ꯇꯧꯋꯣ꯫" ꯄꯤꯛꯇ꯭ꯔꯨ ꯁꯅꯤꯗ ꯐꯣꯟ ꯇꯧꯏ, ꯑꯗꯨꯕꯨ ꯐꯣꯟꯗꯤ ꯑꯣꯐ ꯂꯩ꯫ ꯄꯤꯛꯇ꯭ꯔꯨꯅ, "ꯑꯁ, ꯑꯣꯐ ꯂꯩꯌꯦ꯫" ꯑꯍꯜ ꯑꯃꯅ, "ꯀꯔꯤꯒꯤꯅꯣ ꯃꯣꯏꯒꯤꯁꯤꯕꯣ? ꯌꯥꯝ ꯎꯁꯤꯠꯇꯕ ꯃꯥꯜꯂꯦꯅꯦ, ꯑꯁꯨꯛ ꯊꯦꯡꯉ ꯐꯥꯎꯕ ꯂꯥꯛꯇ꯭ꯔꯤꯁꯦ꯫" ꯃꯈꯣꯏꯁꯨ ꯃꯊꯥ ꯁꯥꯕꯅ ꯂꯣꯏꯔꯦ꯫ ꯄꯥꯎ ꯍꯟꯕ ꯂꯥꯛꯇꯕꯩ ꯂꯩꯀꯥꯏꯒꯤ ꯑꯍꯜ ꯂꯃꯟ ꯀꯌꯥꯁꯨ ꯍꯥꯏꯗꯨꯅ ꯂꯩꯔꯤꯕꯅꯤ꯫ ꯇꯥꯂꯛꯇꯨꯗ ꯍꯦꯟꯔꯤꯈꯣꯏꯁꯨ ꯌꯧꯔꯛꯂꯦ꯫ ꯃꯣꯏꯁꯨ ꯀꯔꯤ ꯇꯧꯔꯖꯥꯠꯅꯣ ꯍꯥꯏꯅ ꯉꯥꯛꯇꯤ ꯈꯟꯖꯥꯟꯅꯩ꯫ ꯃꯤ ꯃꯌꯥꯝ ꯃꯔꯥꯡ ꯃꯔꯥꯡ ꯇꯧꯕꯗꯨꯗ ꯑꯅꯤꯗꯨ ꯀꯨꯝꯊꯔꯛꯑꯒ ꯅ꯭ꯌꯨꯇꯟꯅ ꯑꯍꯟ ꯑꯃꯗ ꯍꯪꯉꯤ, "ꯀꯩ ꯂꯩꯒꯦ ꯃꯣꯏꯒꯤꯁꯤꯕꯣ? ꯃꯤ ꯌꯥꯝ ꯂꯥꯡꯉꯤꯁꯦ?" ꯑꯍꯜ ꯑꯗꯨꯅ, "ꯑꯣ, ꯅꯨꯄꯤ ꯆꯦꯜꯂꯒ ꯄꯥꯎ ꯍꯟꯕ ꯍꯧꯖꯤꯛꯐꯥꯎ ꯂꯥꯛꯇꯕꯒꯤ ꯋꯥꯅꯔꯤꯅꯤꯅꯦ ꯏꯕꯨꯡꯉꯣ꯫" ꯅ꯭ꯌꯨꯇꯟꯒ ꯍꯦꯟꯔꯤꯒ ꯑꯅꯤꯗꯨ ꯀꯅꯥ ꯑꯣꯏꯔꯖꯥꯠꯅꯣ ꯈꯟꯅ ꯃꯅꯨꯡꯗ ꯄ꯭ꯔꯞ ꯄ꯭ꯔꯞ ꯆꯪꯉꯛꯏ꯫ ꯑꯅꯤꯗꯨ ꯃꯅꯨꯡꯗ ꯍꯦꯛ ꯆꯪꯉꯛꯄꯒ ꯌꯨꯝꯗꯨ ꯃꯔꯥꯡ ꯃꯔꯥꯡ ꯇꯧꯅꯔꯝꯃꯤ꯫ ꯄꯤꯛꯇ꯭ꯔꯨꯁꯤꯅ ꯀꯝꯗꯧꯔꯤ? ꯆꯦꯜꯂꯦ ꯀꯥꯏꯅ ꯏꯀꯥꯏꯕ ꯈꯪꯕ ꯖꯥꯠ ꯅꯠꯇꯦ꯫ ꯗꯥꯔꯤ ꯃꯄꯥꯟꯗ ꯐꯝꯃꯒ ꯈꯗꯥꯡꯗꯨ ꯃꯦꯠꯂꯒ ꯆꯤꯟꯇꯥ ꯇꯧꯗꯨꯅ ꯂꯩ꯫ ꯅꯥꯀꯟꯗ ꯊꯦꯝꯕꯤꯅ ꯃꯊꯥ ꯁꯥꯅ ꯂꯦꯞꯄꯒ ꯂꯩ꯫ ꯍꯦꯟꯔꯤꯒ ꯅ꯭ꯌꯨꯇꯟꯒꯗꯤ ꯉꯥꯛꯇꯪꯗꯤ ꯉꯥꯎꯔꯦ꯫ "ꯀꯅꯥꯅꯣ ꯆꯦꯜꯂꯤꯕ ꯃꯤꯁꯤ?" ꯍꯥꯏꯅ ꯅ꯭ꯌꯨꯇꯟꯅ ꯍꯪꯉꯛꯏ꯫ "ꯀꯩꯅꯣ, ꯃꯤꯅꯗꯤ ꯅꯨꯄꯤ ꯆꯦꯜꯂꯦ ꯍꯥꯏ, ꯀꯅꯥꯅꯣ?" ꯄꯤꯛꯇ꯭ꯔꯨꯅ ꯃꯪꯉꯒ ꯁꯨꯡꯌꯦꯡ ꯌꯦꯡꯗꯅ ꯈꯨꯝꯂꯛꯏ꯫ "ꯀꯅꯥ ꯑꯣꯏꯅꯤ? ꯑꯩꯅꯦ ꯑꯩ꯫" ꯍꯦꯟꯔꯤꯒ ꯅ꯭ꯌꯨꯇꯟꯒꯗꯤ ꯈꯪꯄ꯭ꯔꯦꯛ ꯈꯪꯉꯤ ꯉꯥꯡꯂꯛꯏꯕ ꯋꯥꯗꯨ ꯀꯔꯤꯅꯣ ꯍꯥꯏꯅ꯫ ꯍꯦꯟꯔꯤ ꯑꯃꯨꯛꯁꯨ, "ꯀꯩꯅꯣ ꯅꯪ ꯉꯥꯡꯉꯤꯗꯨꯕꯣ?" ꯄꯤꯛꯇ꯭ꯔꯨ ꯉꯥꯡ ꯉꯥꯡꯗꯅ ꯃꯃꯥꯏꯗꯨ ꯍꯥꯏꯒꯠꯂꯛꯏ꯫ "ꯅꯅꯥꯗꯣ ꯄꯪꯕ꯭ꯔꯥ ꯍꯥ? ꯃꯤ!" ꯃꯈꯥ ꯇꯥꯗꯦ ꯄꯤꯛꯇ꯭ꯔꯨ, ꯃꯈꯨꯠꯇꯨ ꯃꯌꯥꯅ ꯆꯤꯛꯂꯒ ꯀꯤꯃꯟꯗꯅ ꯏꯃꯨꯡꯗ ꯆꯦꯟꯁꯤꯟꯈꯤ꯫ ꯅ꯭ꯌꯨꯇꯟꯅ ꯊꯦꯝꯕꯤꯗ ꯍꯪꯉꯛꯏ, "ꯏꯆꯦ, ꯀꯩꯅꯣ ꯇꯥꯔꯤꯕ ꯃꯌꯥꯝꯁꯤꯕꯣ?" ꯊꯦꯝꯕꯤꯅ ꯂꯨꯛꯊꯔꯒ ꯈꯨꯝꯂꯛꯏ, "ꯉꯔꯥꯡ ꯄꯤꯛꯇ꯭ꯔꯨꯁꯦ ꯆꯦꯜꯂꯒ ꯅꯨꯄꯥ ꯃꯌꯨꯝꯒꯤ ꯑꯣꯏꯅ ꯅꯨꯄꯤ ꯑꯍꯤꯡ ꯌꯥꯔꯦꯛꯄ ꯆꯠꯅꯗꯦ ꯍꯥꯏꯌꯦ꯫ ꯉꯔꯥꯡ ꯑꯗꯨꯝ ꯊꯤꯜꯂꯛꯑꯦ꯫ ꯑꯗꯨꯒ ꯍꯧꯖꯤꯛꯐꯥꯎ ꯄꯥꯎ ꯍꯟꯕ ꯂꯥꯛꯇꯦ꯫ ꯑꯗꯨꯒꯤ ꯋꯥꯅꯔꯝꯃꯤꯅꯦ꯫" ꯋꯥꯍꯩꯗꯨ ꯇꯥꯕꯗ ꯍꯦꯟꯔꯤꯒ ꯅ꯭ꯌꯨꯇꯟꯒꯗꯤ ꯕ꯭ꯔꯖ ꯇꯥꯕꯒꯨꯝ ꯊꯣꯛꯈ꯭ꯔꯦ꯫ ꯍꯦꯟꯔꯤ ꯃꯁꯥꯗꯨ ꯀꯩꯅꯣꯝ ꯇꯧꯈ꯭ꯔꯦ꯫ ꯃꯃꯤꯠꯇꯨ ꯏꯃꯨꯛ ꯉꯥꯡꯂꯒ ꯀꯩꯝꯇ ꯍꯥꯏꯔꯝꯗꯅ ꯄ꯭ꯔꯞ ꯄ꯭ꯔꯞ ꯆꯠꯈ꯭ꯔꯦ꯫ ꯅ꯭ꯌꯨꯇꯟꯗꯤ ꯃꯄꯤ ꯏꯔꯥ ꯆꯦꯜꯂꯛꯏ, ꯑꯗꯨꯒ ꯍꯥꯏꯔꯛꯏ, "ꯏꯆꯦ, ꯅꯨꯄꯥꯗꯤ ꯀꯅꯥ?" ꯊꯦꯝꯕꯤꯅ, "ꯁꯅꯤꯅꯦ꯫" ꯅ꯭ꯌꯨꯇꯟ ꯀꯞꯄ ꯈꯥꯡꯕ ꯉꯝꯂꯛꯇ꯭ꯔꯦ, ꯀꯩꯝꯇ ꯍꯥꯏꯔꯝꯗꯅ ꯊꯣꯛꯂꯛꯏ꯫ ꯁꯣꯝꯗꯅ ꯍꯦꯟꯔꯤ ꯒꯥꯔꯤꯗꯨ ꯌꯥꯝ ꯀꯟꯅ ꯊꯧꯗꯣꯛꯂꯛꯑꯒ ꯑꯁꯥꯎꯕ ꯑꯗꯨꯅ ꯌꯨꯝ ꯍꯦꯛ ꯌꯧꯔꯒ ꯃꯥꯒꯤ ꯀꯥ ꯃꯅꯨꯡꯗ ꯆꯪꯉꯒ ꯄꯣꯠ ꯆꯩ ꯑꯔꯩꯈꯩ ꯊꯨꯒꯥꯏꯔꯒ ꯂꯥꯎꯕ ꯈꯣꯡꯕ ꯍꯧꯔꯛꯏ꯫ ꯌꯨꯝꯗꯨꯒꯤ ꯃꯤ ꯃꯌꯥꯝꯗꯨ ꯀꯔꯤ ꯇꯧꯒꯗꯕ ꯍꯥꯏꯕꯗꯨ ꯑꯃꯠꯇ ꯈꯪꯗ꯭ꯔꯦ꯫ ꯂꯩꯃꯅ, "ꯍꯩ ꯃꯨꯊꯤ, ꯆꯠꯂꯣ, ꯑꯩꯒꯤ ꯐꯣꯟꯗꯨ ꯂꯧꯊꯣꯔꯛꯎ, ꯅꯆꯦꯗꯨ ꯀꯧꯒꯦ꯫" ꯃꯨꯊꯤꯁꯨ ꯐꯣꯟꯗꯨ ꯂꯧꯔꯨꯔꯒ ꯂꯩꯃꯗ ꯄꯤ꯫ ꯂꯩꯃ ꯊꯋꯥꯏ ꯋꯥꯅ ꯕꯤꯗ꯭ꯌꯥꯂꯛꯁꯃꯤꯗ ꯐꯣꯟ ꯇꯧꯏ꯫ ꯕꯤꯗ꯭ꯌꯥꯂꯛꯁꯃꯤꯅ, "ꯏꯃꯥ, ꯀꯩꯗꯧꯔꯒꯦ?" ꯂꯩꯃ ꯀꯞꯄꯒ, "ꯕꯦꯝꯃ, ꯅꯪ ꯌꯨꯝꯗ ꯈꯔ ꯊꯨꯅ ꯂꯥꯛꯑꯣ꯫ ꯁꯣꯝꯗ ꯌꯥꯗ꯭ꯔꯦ꯫ ꯌꯥꯏꯃꯁꯤ ꯅꯪꯅ ꯈꯔ ꯊꯦꯝꯃꯨ ꯂꯥꯎ꯫" ꯕꯤꯗ꯭ꯌꯥꯂꯛꯁꯃꯤ ꯄꯥꯈꯠꯅ, "ꯍꯣꯏ ꯏꯃꯥ, ꯑꯩ ꯂꯥꯛꯑꯒꯦ꯫" ꯑꯁꯤ ꯍꯥꯏꯔꯒ ꯐꯣꯟꯗꯨ ꯁꯠ ꯀꯛꯊꯠꯂꯤ꯫ ꯑꯗꯨꯒ ꯇꯣꯝꯄꯣꯛꯇ, "ꯌꯥꯝꯕꯣ, ꯌꯨꯝꯗ ꯑꯝꯇ ꯆꯠꯁꯦ꯫ ꯁꯣꯝꯗ ꯑꯩꯈꯣꯏ ꯅꯥꯎꯗꯣ ꯌꯥꯗ꯭ꯔꯦꯌꯦ꯫" ꯇꯣꯝꯄꯣꯛꯅ, "ꯍꯣꯏ, ꯆꯠꯁꯦ꯫" ꯑꯅꯤꯗꯨ ꯒꯥꯔꯤ ꯃꯃꯥꯏ ꯂꯩꯗꯅ ꯍꯜꯂꯛꯏ꯫ ꯌꯨꯝ ꯍꯦꯛ ꯌꯧꯕꯒ ꯕꯤꯗ꯭ꯌꯥꯂꯛꯁꯃꯤ ꯍꯥꯊꯨ ꯍꯥꯊꯨ ꯆꯦꯟꯁꯤꯜꯂꯛꯏ꯫ ꯂꯩꯃꯅ ꯃꯆꯥꯅꯨꯄꯤ ꯎꯕꯗ ꯀꯞꯄꯒ, "ꯏꯕꯦꯝꯃ, ꯑꯩꯈꯣꯏꯅ ꯊꯦꯝꯕ ꯌꯥꯔꯔꯣꯏ, ꯅꯪ ꯆꯠꯂꯣ꯫" ꯕꯤꯗ꯭ꯌꯥꯂꯛꯁꯃꯤꯁꯨ ꯍꯦꯟꯔꯤꯒꯤ ꯊꯣꯡꯗꯨ ꯊꯤꯜꯂꯤ꯫ "ꯅꯥꯎ, ꯇꯥꯕ꯭ꯔꯣ? ꯊꯣꯡꯁꯦ ꯑꯃꯨꯛꯇ ꯍꯥꯡꯗꯣꯛꯑꯣ꯫" ꯍꯦꯟꯔꯤ ꯀꯩꯝꯇ ꯇꯥꯗꯦ, ꯃꯥꯒꯤ ꯊꯣꯛꯄ ꯄꯣꯠ ꯆꯩ ꯑꯔꯩ ꯃꯈꯩ ꯊꯨꯒꯥꯏꯗꯨꯅ ꯇꯧꯔꯒ ꯂꯩ꯫ ꯎꯄꯥꯏ ꯂꯩꯔꯛꯇꯨꯅ ꯕꯤꯗ꯭ꯌꯥꯂꯛꯁꯃꯤ ꯀꯞꯄꯒ ꯊꯃꯣꯏ ꯁꯣꯛꯅ ꯍꯥꯏꯖꯔꯛꯏ, "ꯅꯥꯎ, ꯅꯪ ꯆꯦꯕꯨ ꯅꯨꯡꯁꯤꯗ꯭ꯔꯕꯣ ꯍꯥ? ꯍꯥꯏꯌꯣ, ꯅꯨꯡꯁꯤꯗ꯭ꯔꯕꯣ?" ꯍꯟꯗꯛꯇꯤ ꯃꯆꯦꯅ ꯀꯞꯄ ꯇꯥꯔꯗꯨꯅ ꯊꯣꯡꯗꯨ ꯍꯥꯡꯗꯣꯛꯂꯛꯏ꯫ ꯑꯗꯨꯕꯨ ꯍꯦꯟꯔꯤ ꯃꯈꯨꯠꯀꯥꯗꯨ ꯃꯤꯡꯁꯦꯜꯗ ꯊꯤꯟꯕꯩ ꯏ ꯉꯥꯛꯇ ꯉꯥꯏꯗꯨꯅ ꯂꯩꯔꯝꯃꯦ꯫ ꯕꯤꯗ꯭ꯌꯥꯂꯛꯁꯃꯤ ꯆꯦꯟꯁꯤꯜꯂꯒ ꯃꯈꯨꯠꯇꯨ ꯄꯥꯏꯔꯒ, "ꯅꯥꯎ, ꯀꯩꯅꯣ ꯅꯪꯅ ꯇꯧꯔꯤꯁꯦ? ꯍꯥ?" ꯅꯣꯡꯃꯇ ꯀꯞꯄ ꯍꯥꯏꯗꯨ ꯃꯁꯛ ꯈꯪꯖꯗꯕ ꯍꯦꯟꯔꯤ ꯉꯁꯤꯗꯤ ꯃꯄꯤ ꯆꯗꯨꯝ ꯆꯗꯨꯝ ꯇꯥꯗꯨꯅ ꯑꯉꯥꯡ ꯃꯆꯥꯒꯨꯝ ꯃꯆꯦꯗ ꯆꯦꯠꯅ ꯀꯣꯟꯁꯤꯜꯂꯒ, "ꯆꯦ, ꯑꯩ ꯌꯥꯝ ꯋꯥꯏꯌꯦ꯫ ꯀꯩꯒꯤꯅꯣ ꯈꯪꯗꯦ, ꯑꯩ ꯈꯥꯡꯕ ꯉꯝꯗꯤꯌꯦ, ꯏꯆꯦ꯫" ꯕꯤꯗ꯭ꯌꯥꯂꯛꯁꯃꯤ ꯃꯧꯄ꯭ꯋꯥꯒꯤ ꯃꯈꯨꯠꯇꯨ ꯃꯥꯅ ꯏꯜꯂꯤꯕ ꯐꯤ ꯑꯗꯨꯅ ꯌꯦꯠꯁꯤꯜꯂꯒ ꯍꯪꯉꯛꯏ, "ꯏꯆꯦꯗ ꯁꯦꯡꯅ ꯍꯥꯏꯌꯨ, ꯀꯅꯥꯅ ꯀꯔꯤ ꯍꯥꯏꯔꯛꯀꯦ?" ꯍꯦꯟꯔꯤ ꯃꯊ꯭ꯋꯥꯏ ꯁꯣꯛꯅ ꯍꯥꯏꯔꯛꯏ, "ꯅꯨꯡꯁꯤꯕ ꯍꯥꯏꯗꯣ ꯉꯁꯤ ꯐꯥꯎꯕ ꯀꯔꯤꯅꯣ ꯍꯥꯏꯕ ꯈꯪꯂꯛꯇ꯭ꯔꯦ꯫ ꯑꯗꯨꯕꯨ ꯈꯪꯂꯛꯄ ꯃꯤꯀꯨꯞꯇ ꯑꯩꯒꯤ ꯊꯃꯣꯏ ꯃꯆꯦꯠ ꯇꯥꯅ ꯀꯥꯏꯔꯝꯃꯦ, ꯏꯆꯦ꯫" ꯑꯁꯤ ꯍꯥꯏꯔꯒ ꯍꯦꯟꯔꯤ ꯑꯉꯥꯡ ꯃꯆꯥꯗꯧꯅ ꯃꯆꯦꯒꯤ ꯃꯊꯥꯗ ꯂꯩꯔꯒ ꯍꯤꯛ ꯍꯤꯛ ꯂꯥꯎꯅ ꯀꯞꯄꯤ꯫ ꯕꯤꯗ꯭ꯌꯥꯂꯛꯁꯃꯤꯗꯤ ꯍꯦꯟꯔꯤꯅ ꯑꯁꯨꯝꯅ ꯇꯧꯔꯛꯀꯅꯤ ꯍꯥꯏꯕꯁꯦ ꯃꯪꯒ ꯆꯞ ꯍꯦꯛ ꯃꯥꯟꯅꯩ꯫ ꯀꯔꯤꯅꯣ ꯍꯥꯏꯕ ꯒ꯭ꯌꯥꯟ ꯇꯥꯗ꯭ꯔꯦ꯫ "ꯅꯥꯎ, ꯏꯆꯦꯗ ꯁꯦꯡꯅ ꯍꯥꯏꯌꯣ, ꯏꯆꯦꯅ ꯅꯪꯒꯤ ꯑꯋꯥꯕ ꯀꯣꯛꯍꯟꯒꯅꯤ꯫" ꯇꯥꯂꯛꯇꯨꯗ ꯇꯣꯝꯄꯣꯛꯁꯨ ꯆꯪꯉꯛꯏ, ꯑꯗꯨꯒ ꯊꯣꯡꯖꯤꯟꯄꯥꯟꯗ ꯍꯨꯔꯥꯟꯕ ꯑꯃꯒꯨꯝ ꯉꯥꯡꯅꯔꯤꯗꯨ ꯇꯥꯔꯒ ꯂꯩ꯫ ꯍꯦꯟꯔꯤ ꯈꯣꯟꯖꯦꯜ ꯅꯤꯛꯅ ꯍꯥꯏꯔꯛꯏ, "ꯃꯥꯗꯤ ꯃꯤꯒꯤ ꯑꯣꯏꯈ꯭ꯔꯦ꯫ ꯃꯄꯨ ꯄꯥꯟꯈ꯭ꯔꯦ꯫" ꯕꯤꯗ꯭ꯌꯥꯂꯛꯁꯃꯤ ꯉꯛꯅ, "ꯀꯅꯥꯅꯣ? ꯏꯆꯦꯗ ꯁꯦꯡꯅ ꯍꯥꯏꯌꯨꯅ꯫" ꯍꯦꯟꯔꯤ ꯇꯞꯅ, "ꯄꯤꯛꯇ꯭ꯔꯨ꯫" ꯋꯥꯍꯩꯗꯨ ꯇꯥꯕꯗ ꯕꯤꯗ꯭ꯌꯥꯂꯛꯁꯃꯤ ꯈꯪꯄ꯭ꯔꯦꯛ ꯈꯪꯉꯤ꯫ ꯑꯋꯥꯕ ꯑꯃꯒꯤ ꯃꯊꯛꯇ ꯑꯋꯥꯕ ꯑꯃꯃꯨꯛ ꯍꯥꯞꯆꯤꯜꯂꯛꯂꯦ꯫ ꯕꯤꯗ꯭ꯌꯥꯂꯛꯁꯃꯤ ꯋꯥꯈꯜ ꯄꯨꯕ ꯉꯝꯗ꯭ꯔꯦ꯫ ꯉꯔꯥꯡ ꯅꯍꯥꯟꯗ ꯅꯨꯡꯁꯤꯕ ꯃꯁꯛ ꯈꯪꯕ ꯍꯦꯟꯔꯤꯅ ꯑꯣꯏꯔꯤꯕ ꯐꯤꯕꯝ ꯑꯁꯤꯗꯩ ꯃꯇꯝ ꯀꯨꯏꯅꯗꯩ ꯅꯨꯡꯁꯤꯖꯗꯨꯅ ꯂꯥꯛꯂꯤꯕ ꯅ꯭ꯌꯨꯇꯟꯒꯤ ꯐꯤꯕꯝꯗꯤ ꯀꯔꯤ ꯑꯣꯏꯔꯝꯒꯅꯤ ꯈꯟꯕꯗ ꯕꯤꯗ꯭ꯌꯥꯂꯛꯁꯃꯤ ꯎꯄꯥꯏ ꯂꯩꯔꯛꯇ꯭ꯔꯦ꯫ ꯃꯥꯁꯨ ꯍꯥꯏꯔꯛꯏ, "ꯀꯩꯒꯤꯅꯣ ꯅꯪꯅ ꯀꯩꯁꯨ ꯂꯩꯇꯕ ꯃꯥꯒꯤꯗꯃꯛ ꯑꯁꯨꯝꯅ ꯇꯧꯔꯤꯗꯣ, ꯍꯥ? ꯃꯥꯗꯤ ꯅꯪꯒꯤ ꯌꯦꯛꯅꯕꯅꯤ꯫ ꯃꯥ ꯅꯠꯇꯕ ꯅꯨꯄꯤ ꯀꯣꯛꯊꯣꯡ ꯑꯃ ꯂꯩꯁꯤꯗꯤ꯫ ꯃꯥꯅ ꯅꯪꯒꯤ ꯃꯥꯡꯗ ꯁꯤꯡꯅꯔꯒ ꯆꯠꯈ꯭ꯔꯒ ꯅꯪꯅ ꯀꯔꯤꯒꯤ ꯄꯨꯛꯅꯤꯡ ꯁꯣꯟꯊꯅꯤ? ꯅꯪꯁꯨ ꯃꯥꯒꯤ ꯃꯥꯡꯗ ꯂꯦꯟꯅꯧꯋꯣ꯫" ꯕꯤꯗ꯭ꯌꯥꯂꯛꯁꯃꯤꯒꯤ ꯋꯥꯍꯩꯗꯨ ꯇꯥꯔꯒ ꯍꯦꯟꯔꯤ ꯋꯥꯈꯜ ꯀꯌꯥ ꯑꯃ ꯈꯜꯍꯜꯂꯦ꯫ ꯃꯁꯥꯗꯨ ꯂꯩꯇꯥꯐꯝ ꯈꯪꯗ꯭ꯔꯦ꯫ ꯕꯤꯗ꯭ꯌꯥꯂꯛꯁꯃꯤꯁꯨ ꯅꯨꯡꯉꯥꯏꯕꯗꯤ ꯅꯠꯇꯦ꯫ ꯄꯤꯛꯇ꯭ꯔꯨꯗ ꯉꯥꯡꯉꯤꯗꯨ ꯍꯦꯟꯔꯤꯒꯤ ꯋꯥꯈꯜ ꯈꯔꯗ ꯑꯣꯏꯔꯁꯨ ꯆꯦꯟꯖ ꯇꯧꯅꯕ ꯍꯥꯏꯖꯔꯤꯕꯅꯤ꯫ ꯍꯦꯟꯔꯤ ꯉꯥꯛꯇꯪ ꯈꯜꯂꯕ ꯇꯨꯡꯗ ꯃꯄꯤꯁꯤꯡꯗꯨ ꯇꯩꯊꯣꯛꯂꯒ ꯃꯌꯥ ꯆꯤꯛꯇꯨꯅ ꯍꯥꯏꯔꯛꯏ, "ꯃꯥꯅꯦ, ꯃꯥꯗꯤ ꯑꯩꯒꯤ ꯌꯦꯛꯅꯕꯅꯦ꯫ ꯑꯩ ꯃꯥꯒꯤ ꯃꯥꯡꯗ ꯂꯦꯟꯅꯒꯅꯤ꯫" ꯕꯤꯗ꯭ꯌꯥꯂꯛꯁꯃꯤꯁꯨ ꯍꯦꯟꯔꯤꯒꯤ ꯄꯨꯛꯅꯤꯡ ꯁꯣꯟꯊꯗꯅꯕ ꯋꯥꯍꯩ ꯀꯌꯥ ꯑꯃ ꯍꯥꯏꯔꯦ꯫ ꯁꯣꯝꯗꯅ ꯇꯣꯝꯄꯣꯛ ꯑꯈꯥꯕ ꯃꯤꯅꯣꯛ ꯑꯃꯒ ꯂꯣꯏꯅꯅ ꯁꯣꯜꯂꯛꯏ, "ꯄꯤꯛꯇ꯭ꯔꯨꯗꯤ ꯀꯅꯥꯒꯤꯁꯨ ꯑꯣꯏꯕ ꯌꯥꯔꯣꯏ, ꯑꯩꯇꯒꯤꯅꯤ꯫" ꯇꯥꯂꯛꯇꯨꯗ ꯇꯨꯡꯗꯩ, "ꯏꯕꯨꯡꯉꯣ ꯇꯣꯝꯄꯣꯛ꯫" ꯇꯣꯝꯄꯣꯛ ꯈꯪꯄ꯭ꯔꯦꯛ ꯈꯪꯉꯤ, ꯃꯃꯤꯠ ꯃꯅꯥꯗꯨ ꯊꯛꯀꯠꯂꯒ ꯍꯥꯏꯔꯛꯏ, "ꯇꯥ ꯃꯨꯅꯥꯟ꯫" ꯃꯨꯅꯥꯟꯅ, "ꯀꯩꯒꯤꯅꯣ ꯅꯪꯅ ꯂꯨꯝꯃꯒ ꯂꯩꯔꯤꯁꯤꯅ?" ꯇꯣꯝꯄꯣꯛ ꯈꯨꯝꯐꯝ ꯈꯪꯗꯅ ꯍꯥꯏꯔꯛꯏ, "ꯍꯦꯟꯔꯤ ꯁꯥꯎꯕꯁꯤꯗ ꯆꯪꯕ ꯇꯜꯂꯕ꯫" ꯃꯨꯅꯥꯟ, "ꯃꯈꯥꯗ ꯂꯥꯛꯑꯣ, ꯑꯩ ꯀꯣꯐꯤ ꯁꯦꯝꯂꯛꯀꯦ꯫" ꯇꯣꯝꯄꯣꯛ ꯍꯣꯏ ꯍꯥꯏꯗꯅ ꯀꯨꯝꯊꯔꯛꯏ꯫ ꯁꯣꯝꯗꯅ ꯅ꯭ꯌꯨꯇꯟ ꯅꯣꯡꯇ ꯇꯧꯗꯕ ꯃꯑꯣꯡꯗ ꯌꯨ ꯇꯞꯇꯥꯏ ꯊꯛꯆꯤꯜꯂꯒ ꯂꯥꯛꯏ꯫ ꯑꯁꯥꯎꯕ ꯍꯦꯟꯃꯟꯗꯅ ꯃꯁꯥꯗꯨ ꯅꯨꯡꯉꯥꯏꯇꯕ ꯃꯌꯥꯝꯗꯨꯅ ꯁꯅꯤꯈꯣꯏꯒꯤ ꯃꯌꯨꯝꯗ ꯂꯥꯛꯏ꯫ ꯃꯥꯅ ꯈꯜꯂꯤꯕ ꯁꯅꯤꯗꯨ ꯃꯣꯏꯒꯤ ꯊꯕꯛ ꯇꯧꯔꯝꯕ ꯇꯣꯝꯄꯣꯛꯀꯤ ꯃꯔꯨꯞ ꯑꯗꯨꯅꯤ꯫ ꯅ꯭ꯌꯨꯇꯟ ꯃꯤꯒꯤ ꯒꯦꯠꯇꯩ ꯂꯥꯎꯔꯛꯏ, "ꯁꯅꯤ! ꯊꯣꯛꯂꯛꯎ ꯂꯥꯎ!" ꯅ, ꯉꯁꯤꯗꯤ ꯅꯪꯒꯤ ꯑꯔꯣꯏꯕꯅꯦ꯫" ꯁꯅꯤ ꯊꯣꯛꯂꯛꯏ, ꯑꯗꯨꯒ, "ꯁꯔ, ꯀꯥꯏ ꯆꯠꯄꯤꯔꯨꯕꯅꯣ?" ꯅ꯭ꯌꯨꯇꯟ ꯃꯤꯠꯂꯨ ꯑꯅꯤꯗꯤ ꯄꯤ ꯇꯥꯕ ꯂꯦꯞꯇꯦ, ꯁꯥꯎꯅ ꯍꯥꯏꯔꯛꯏ, "ꯑꯩꯅ ꯅꯉꯣꯟꯗ ꯀꯌꯥꯔꯛ ꯍꯟꯅ ꯋꯥꯔꯅꯤꯡ ꯊꯥꯈ꯭ꯔꯦ ꯍꯥ?" ꯁꯅꯤ ꯃꯥꯒꯤ ꯐꯣꯟꯗꯨ ꯂꯧꯊꯣꯛꯂꯒ ꯔꯦꯀꯣꯔꯗꯤꯡ ꯇꯧꯁꯤꯜꯂꯤ꯫ ꯅ꯭ꯌꯨꯇꯟꯗꯤ ꯑꯗꯨꯒꯤ ꯀꯣꯛꯀ ꯂꯩꯕ ꯅꯠꯇꯦ, ꯃꯥꯒꯤ ꯊꯣꯛꯄ ꯄꯦꯟꯗꯕ ꯁꯥꯎꯅꯤꯡꯕ ꯄꯨꯝꯅꯃꯛ ꯐꯣꯡꯗꯣꯛꯂꯛꯏ꯫ "ꯅ, ꯑꯩꯁꯦ ꯀꯅꯥꯅꯣ ꯍꯥꯏꯕ ꯈꯪꯗ꯭ꯔ ꯃꯥꯜꯂꯦ꯫ ꯁꯤꯖꯕ ꯇꯥꯔꯦꯅ꯫" ꯁꯅꯤ ꯌꯥꯝ ꯇꯞꯅ, "ꯁꯔ, ꯑꯗꯨꯃ ꯇꯧꯕꯤꯅꯨ꯫" ꯅ꯭ꯌꯨꯇꯟꯅ, "ꯑꯩꯒꯤ ꯏꯐꯝꯗꯤ ꯑꯩꯒꯤ ꯅꯨꯡꯁꯤꯕꯕꯨ ꯄꯨꯟꯗꯨꯅ ꯆꯠꯈꯤꯕ ꯅꯪꯕꯨ ꯑꯩꯅ ꯂꯦꯝꯅ ꯈꯛ ꯊꯥꯔꯣꯏ꯫" ꯑꯁꯤ ꯍꯥꯏꯔꯒ ꯃꯃꯥꯏꯗ ꯈꯨꯄꯥꯛꯅ ꯊꯥꯏ꯫ ꯁꯅꯤꯁꯨ ꯇꯣꯝꯄꯣꯛꯀꯤ ꯈꯣꯟꯖꯦꯜ ꯁꯦꯝꯃꯒ, "ꯁꯔ꯫" ꯑꯁꯤ ꯍꯥꯏꯔꯒ ꯐꯣꯟꯗꯨ ꯔꯦꯀꯣꯔꯗ ꯇꯧꯕ ꯃꯨꯊꯠꯂꯤ, ꯑꯗꯨꯒ ꯃꯥꯒꯤ ꯃꯤ ꯑꯃ ꯑꯅꯤ ꯀꯧꯊꯣꯛꯂꯒ ꯅ꯭ꯌꯨꯇꯟꯕꯨ ꯐꯨꯏ꯫ ꯃꯇꯝꯗꯤ ꯁꯨꯝ ꯍꯧꯖꯤꯟꯈꯤ꯫ ꯄꯤꯛꯇ꯭ꯔꯨꯈꯣꯏꯒꯤ ꯏꯃꯨꯡꯗꯤ ꯂꯣꯏꯔꯦ꯫ ꯑꯃꯨꯛꯇꯣꯏꯕ ꯃꯀꯣꯛꯇꯨ ꯃꯈꯨꯠꯇ ꯍꯥꯞꯇꯨꯅ ꯂꯩꯔꯤ꯫ ꯇꯥꯟꯖꯥꯗꯨꯗ ꯒꯥꯔꯤ ꯑꯃ ꯁꯨꯃꯥꯡ ꯇꯝꯅ ꯊꯧꯖꯤꯜꯂꯛꯏ꯫ ꯃꯌꯥꯝꯗꯨ ꯉꯛꯅ ꯍꯥꯏꯐꯦꯠ ꯌꯦꯡꯉꯛꯏ꯫ ꯒꯥꯔꯤ ꯃꯅꯨꯡꯗꯒꯤ ꯇꯣꯝꯄꯣꯛ ꯑꯃꯗꯤ ꯑꯁꯦꯡꯕ ꯁꯅꯤ ꯑꯅꯤꯗꯨ ꯀꯨꯝꯊꯔꯛꯏ꯫ ꯑꯗꯨ ꯎꯕꯗ ꯄꯤꯛꯇ꯭ꯔꯨ ꯆꯦꯟꯁꯤꯜꯂꯛꯏ꯫ "ꯀꯩꯅꯣ, ꯇꯥꯃꯣ ꯁꯅꯤ, ꯅꯪꯅ ꯉꯁꯤ ꯑꯗꯨꯛ ꯊꯤꯅ ꯅꯃꯥꯏꯀꯁꯦ ꯄꯨꯡꯀꯥꯏ ꯀꯥꯏꯔꯝꯃꯤꯁꯦ?" ꯇꯣꯝꯄꯣꯛ ꯀꯞꯁꯤꯟꯅꯔꯒ ꯍꯥꯏꯔꯛꯏ, "ꯑꯩꯒꯤ ꯄꯨꯟꯁꯤꯅ ꯀꯅꯥꯒꯤ ꯃꯐꯝꯗ ꯑꯀꯥꯏꯕ ꯇꯧꯈꯤꯕ ꯂꯩꯇꯦ꯫ ꯑꯗꯨꯒ ꯀꯩꯒꯤꯅꯣ ꯑꯩꯕꯨ?" ꯑꯁꯤ ꯍꯥꯏꯔꯒ ꯀꯞꯄꯤ꯫ ꯇꯣꯝꯕꯤꯁꯨ ꯆꯦꯟꯁꯤꯜꯂꯛꯑꯒ, "ꯍꯩ, ꯏꯕꯨꯡꯉꯣ ꯁꯅꯤ, ꯅꯪꯅ ꯀꯩꯒꯤꯅꯣ ꯄꯥꯎ ꯍꯟꯕ ꯍꯧꯖꯤꯛꯐꯥꯎ ꯊꯥꯔꯛꯇ꯭ꯔꯤꯁꯦ, ꯍꯥ?" ꯄꯤꯛꯇ꯭ꯔꯨ ꯃꯄꯥ ꯇꯥꯅꯕ ꯍꯥꯏꯔꯛꯏ, "ꯄꯥꯕ, ꯑꯃꯨꯛꯇ ꯉꯥꯏꯈꯣ꯫" ꯇꯣꯝꯕꯤꯗꯤ ꯃꯩ ꯍꯧꯔꯦ꯫ "ꯑꯩꯈꯣꯏꯕꯨ ꯂꯥꯏꯔꯕꯅꯤ ꯍꯥꯏꯅ ꯎꯁꯤꯠꯇ꯭ꯔꯤꯕ꯭ꯔꯥ ꯅꯪ?" ꯃꯌꯥꯝ ꯆꯪꯗꯅ ꯇꯣꯝꯕꯤꯕꯨ ꯈꯥꯝꯗꯣꯛꯂꯒ ꯏꯃꯨꯡꯗ ꯄꯨꯁꯤꯟꯈ꯭ꯔꯦ꯫ ꯄꯤꯛꯇ꯭ꯔꯨꯅ, "ꯇꯥꯃꯣ, ꯑꯩꯉꯣꯟꯗ ꯑꯁꯦꯡꯕ ꯍꯥꯏꯌꯨ, ꯀꯩꯒꯤꯅꯣ ꯄꯥꯎ ꯍꯟꯕ ꯂꯥꯛꯇ꯭ꯔꯤꯁꯦ?" ꯇꯣꯝꯄꯣꯛ ꯅꯨꯡꯉꯥꯏꯇꯕ ꯁꯥꯔꯒ, "ꯑꯩ ꯀꯩ ꯍꯥꯏꯌꯣ ꯍꯥꯏꯕꯅꯣ?" ꯄꯤꯛꯇ꯭ꯔꯨꯁꯨ ꯋꯥ ꯑꯃꯗꯤ ꯃꯅꯨꯡꯗ ꯂꯩꯔꯦ ꯈꯟꯗꯨꯅ ꯀꯨꯞꯊꯅ ꯍꯪꯉꯛꯏ, "ꯑꯦ, ꯀꯩ ꯃꯤꯡ ꯀꯧꯒꯦꯗ? ꯇꯥꯃꯣ ꯁꯅꯤꯗꯨ ꯁꯤꯗ ꯐꯝꯍꯟꯁꯦ꯫" ꯇꯣꯝꯄꯣꯛ ꯃꯣꯏ ꯑꯅꯤ ꯑꯣꯟꯊꯣꯛꯅꯔꯒ ꯍꯥꯏꯔꯛꯏ, "ꯃꯥꯒꯤ ꯃꯤꯡ ꯇꯣꯝꯄꯣꯛ ꯀꯧꯕꯅꯦ꯫" ꯑꯁꯤ ꯍꯥꯏꯔꯒ ꯇꯣꯝꯄꯣꯛꯄꯨ ꯁꯅꯤꯅ ꯀꯣꯜꯂꯒ ꯂꯥꯛꯑꯒ ꯐꯝꯍꯜꯂꯤ꯫ ꯄꯤꯛꯇ꯭ꯔꯨꯅ, "ꯇꯥꯃꯣ, ꯀꯔꯤ ꯀꯝꯗꯧꯕ ꯍꯥꯏꯗꯨ ꯑꯩꯉꯣꯟꯗ ꯃꯌꯦꯛ ꯁꯦꯡꯅ ꯈꯪꯍꯜꯂꯣ꯫" ꯇꯣꯝꯄꯣꯛꯅ ꯃꯥꯒꯤ ꯕꯦꯒꯇꯒꯤ ꯐꯣꯟ ꯑꯃ ꯂꯧꯊꯣꯛꯂꯒ ꯉꯁꯥꯏꯒꯤ ꯔꯦꯀꯣꯔꯗꯁꯤꯡꯗꯨ ꯇꯥꯍꯜꯂꯤ꯫ ꯑꯗꯨꯒ ꯍꯥꯏꯔꯛꯏ, "ꯃꯥꯅ ꯑꯩꯕꯨ ꯐꯨꯕꯗ ꯅꯠꯇꯅ ꯄꯥꯎ ꯍꯟꯕ ꯆꯠꯇꯧꯕ ꯃꯤꯁꯤꯡꯗꯨ ꯗꯝꯞ ꯇꯧꯔꯦꯅꯦ꯫ ꯑꯗꯨꯅ ꯑꯩ ꯏꯁꯥ ꯑꯣꯏꯅ ꯉꯝꯗ ꯉꯝꯗ ꯂꯥꯛꯄꯅꯦ꯫" ꯄꯤꯛꯇ꯭ꯔꯨꯗꯤ ꯃꯩ ꯍꯧꯔꯦ꯫ ꯃꯥꯒꯤ ꯋꯥꯈꯜꯗ ꯅ꯭ꯌꯨꯇꯟꯅ ꯈꯨꯕꯥꯛꯅ ꯊꯥꯈꯤꯕ ꯑꯗꯨꯗꯤ ꯔꯦꯀꯣꯔꯗꯇ ꯌꯥꯎꯕꯅꯤꯅ ꯃꯈꯥ ꯇꯥꯕꯁꯨ ꯅ꯭ꯌꯨꯇꯟꯅ ꯇꯣꯝꯄꯣꯛꯄꯨ ꯐꯨꯔꯝꯅꯤ ꯍꯥꯏꯕ ꯊꯥꯖꯩ꯫ ꯃꯆꯤꯟꯗ ꯁꯣꯜꯂꯛꯏ, "ꯑꯩꯅ ꯑꯁꯨꯛ ꯊꯥꯖꯕ ꯃꯥꯅ ꯑꯁꯨꯝꯅ ꯑꯩꯉꯣꯟꯗ ꯇꯧꯔꯛꯑꯕ? ꯑꯩꯗꯤ ꯅꯍꯥꯟꯈꯩ ꯃꯥꯕꯨ ꯏꯕꯨꯡꯃꯛꯅꯤ ꯈꯜꯂꯒ ꯃꯥꯗꯤ꯫" ꯄꯤꯛꯇ꯭ꯔꯨꯒꯤ ꯊꯃꯣꯏꯗ ꯍꯦꯟꯔꯤꯗ ꯅꯠꯇꯅ ꯅ꯭ꯌꯨꯇꯟꯁꯨ ꯌꯦꯛꯈ꯭ꯔꯦ꯫ ꯁꯣꯝꯗꯅ ꯅ꯭ꯌꯨꯇꯟꯗꯤ ꯃꯁꯥꯗꯨ ꯃꯌꯥꯝꯅ ꯐꯨꯗꯦꯛꯄꯩ ꯏ ꯉꯥꯛꯇꯁꯨ ꯉꯥꯏꯔꯦ꯫ ꯃꯊ꯭ꯋꯥꯏ ꯍꯤꯡꯅꯕ ꯍꯥꯏꯅ ꯒꯥꯔꯤꯗꯨ ꯌꯥꯝ ꯋꯥꯅ ꯊꯧꯔꯛꯏ꯫ ꯅ꯭ꯌꯨꯇꯟ ꯃꯌꯨꯝ ꯍꯦꯛ ꯌꯧꯕꯒ ꯃꯁꯥꯗꯨ ꯍꯥꯏ ꯍꯥꯏꯗꯅ ꯀꯨꯝꯊꯔꯛꯏ꯫ ꯆꯠꯄꯒ ꯐꯖꯅ ꯉꯝꯗꯦ, ꯌꯨ ꯊꯛꯆꯤꯜꯂꯨꯕꯒ꯫ ꯃꯨꯊꯤꯅ ꯍꯥꯟꯅ ꯎꯔꯦ꯫ "ꯇꯥꯃꯣꯆꯥ, ꯇꯥꯃꯣꯆꯥ, ꯀꯩꯗꯧꯔꯒꯦ?" ꯃꯨꯊꯤ ꯃꯤ ꯇꯥꯅꯕ ꯍꯥꯏꯅ ꯌꯥꯝ ꯀꯟꯅ ꯂꯥꯎꯔꯛꯏ꯫ "ꯀꯅꯥ ꯀꯅꯥ ꯂꯩꯒꯦ? ꯇꯥꯃꯣꯆꯥ ꯀꯩꯅꯣꯝ ꯇꯧꯔꯦ!" ꯍꯦꯟꯔꯤꯁꯨ ꯌꯥꯎꯅ ꯃꯌꯥꯝꯗꯨ ꯂꯣꯏꯅ ꯊꯣꯛꯂꯛꯏ꯫ ꯅ꯭ꯌꯨꯇꯟꯒꯤ ꯐꯤꯕꯝ ꯑꯗꯨ ꯎꯕꯗ ꯍꯦꯟꯔꯤ ꯆꯦꯟꯁꯤꯜꯂꯛꯑꯒ, "ꯏꯕꯨꯡꯉꯣ ꯃꯆꯥ!" ꯅꯤꯂꯝꯅ, "ꯃꯌꯨ ꯇꯞꯇꯥꯏ ꯊꯛꯆꯤꯜꯂꯒ ꯃꯤꯉꯣꯟꯗ ꯀꯥꯔꯟ ꯇꯥꯔꯨꯕ ꯑꯣꯏꯔꯝꯅꯤ ꯃꯁꯦ꯫ ꯑꯗꯨꯒꯤ ꯇꯞꯇꯥꯏ ꯐꯨꯔꯒ ꯊꯥꯗꯣꯔꯛꯏꯅꯦ꯫" ꯂꯩꯃꯅ, "ꯃꯥꯅ ꯀꯌꯥꯝ ꯅꯥꯇꯩ ꯆꯥꯅꯤ ꯍꯥꯏꯒꯦ? ꯌꯦꯡꯅꯤꯡꯗꯦꯀꯣ ꯑꯩ, ꯑꯁ꯭ꯋꯥꯏꯗ ꯀꯨꯏꯅ ꯂꯩꯔꯣꯏ꯫" ꯑꯁꯤ ꯍꯥꯏꯔꯒ ꯂꯩꯃ ꯐꯠ ꯍꯥꯏꯗꯣꯛꯇꯨꯅ ꯆꯠꯈ꯭ꯔꯦ꯫ ꯍꯦꯟꯔꯤꯅ, "ꯏꯕꯨꯡꯉꯣ ꯃꯆꯥ, ꯀꯅꯥꯅ ꯇꯧꯔꯤꯅꯣ? ꯑꯩꯉꯣꯟꯗ ꯍꯥꯏꯌꯨꯁꯦ꯫" ꯅ꯭ꯌꯨꯇꯟ ꯃꯀꯣꯛꯇꯨ ꯑꯋꯥꯕꯒꯤ ꯑꯋꯥꯕ ꯉꯥꯛꯇ ꯄꯨꯕ ꯉꯝꯗ꯭ꯔꯦ꯫ ꯃꯥꯁꯨ ꯋꯥꯗꯨ ꯍꯥꯏꯗꯣꯛꯇ꯭ꯔꯦ, ꯃꯔꯝꯗꯤ ꯃꯤꯅ ꯆꯦꯜꯂꯕ ꯅꯨꯄꯤꯗꯨꯗ ꯃꯥꯅ ꯇꯧꯖꯔꯨꯕꯩ ꯃꯍꯩꯅꯤ ꯈꯜꯂꯒ ꯍꯥꯏꯗꯦ꯫ ꯕꯤꯗ꯭ꯌꯥꯂꯛꯁꯃꯤꯅ, "ꯏꯕꯨꯡꯉꯣ ꯃꯆꯥ, ꯁꯦ, ꯇꯌꯥꯏꯗ ꯍꯥꯏꯌꯣ꯫ ꯃꯤꯗꯣ ꯂꯦꯝꯅ ꯈꯛ ꯊꯥꯔꯣꯏ꯫ ꯃꯥ ꯀꯅꯥꯅꯣ ꯍꯥꯏꯌꯣꯁꯦ꯫ ꯑꯩꯒꯤ ꯏꯕꯨꯡꯉꯣ ꯃꯆꯥꯗ ꯑꯁꯨꯝꯅ ꯇꯧꯔꯤꯁꯦ꯫" ꯅ꯭ꯌꯨꯇꯟ ꯃꯤꯠꯂꯨ ꯑꯅꯤꯗꯤ ꯄꯤꯒꯤ ꯏꯆꯦꯜꯅꯤ, ꯑꯗꯨꯕꯨ ꯂꯣꯟꯊꯣꯛꯇꯕ ꯑꯃꯒꯨꯝ ꯂꯩ꯫ ꯀꯔꯤꯒꯨꯝꯕ ꯃꯥꯅ ꯑꯁꯦꯡꯕ ꯍꯥꯏꯔꯗꯤ ꯍꯦꯟꯔꯤꯅ ꯊꯤꯒꯠꯄꯗ ꯍꯨꯔꯥꯟꯕ ꯀꯅꯥꯅꯣ ꯍꯥꯏꯕ ꯐꯥꯔꯗꯧꯕꯅꯤ꯫ ꯑꯗꯨꯕꯨ ꯅ꯭ꯌꯨꯇꯟꯅ ꯍꯥꯏꯗꯦ꯫ ꯍꯦꯟꯔꯤ ꯁꯥꯎꯅ ꯂꯥꯎꯔꯛꯏ, "ꯑꯩꯅ ꯍꯥꯏꯁꯦ ꯀꯅꯥꯗꯅꯣ ꯍꯥ?" ꯍꯟꯗꯛꯇꯤ ꯅ꯭ꯌꯨꯇꯟ ꯀꯞꯄꯒ ꯍꯥꯏꯔꯛꯏ, "ꯇꯌꯥꯏ, ꯋꯥꯈꯜ ꯐꯥꯊꯕ ꯉꯝꯍꯧꯗ꯭ꯔꯦ꯫" ꯍꯦꯔꯤ ꯊꯤꯅ ꯆꯩꯔꯛꯏ꯫ "ꯅꯪꯅ ꯉꯁꯤ ꯇꯧꯔꯤꯕꯁꯦ ꯅꯌꯥꯝꯕ ꯑꯩ ꯐꯥꯎꯅ ꯇꯧꯗꯕ ꯊꯕꯛ, ꯌꯨꯒ ꯊꯛꯂꯤꯁꯦ ꯀꯩꯒꯤꯅꯣ ꯍꯥ? ꯀꯩꯒꯤꯅꯣ? ꯅꯪ ꯉꯁꯤꯗꯒꯤ ꯑꯩꯉꯣꯟꯗ ꯇꯌꯥꯏ ꯍꯥꯏꯅ ꯅꯆꯤꯟꯗ ꯀꯧꯔꯛꯀꯅꯣ꯫" ꯑꯁꯤ ꯍꯥꯏꯔꯒ ꯍꯦꯟꯔꯤ ꯑꯁꯥꯎꯕ ꯑꯃꯒꯤ ꯃꯊꯛꯇ ꯑꯃꯁꯨ ꯍꯥꯞꯀꯠꯇꯨꯅ ꯌꯥꯝ ꯐꯤꯡꯅ ꯆꯠꯈꯤ꯫ ꯅ꯭ꯌꯨꯇꯟꯅ ꯊꯃꯣꯏ ꯁꯣꯛꯅ ꯃꯆꯤꯟꯗ ꯁꯣꯜꯂꯛꯏ, "ꯇꯌꯥꯏ, ꯑꯩ ꯌꯥꯝ ꯂꯥꯜꯂꯦ꯫ ꯃꯇꯨꯡꯗ ꯇꯧꯔꯔꯣꯏꯌꯦ꯫ ꯑꯩ ꯋꯥꯈꯜ ꯐꯥꯊꯕ ꯉꯝꯍꯧꯗ꯭ꯔꯦ꯫" ꯑꯁꯤ ꯍꯥꯏꯔꯒ ꯃꯆꯦꯗ ꯀꯣꯜꯂꯒ ꯀꯞꯄꯤ꯫